ꯍꯥꯏ ꯃꯌꯥꯝ, ꯒꯨꯗ ꯃꯣꯔꯅꯤꯡ ꯃꯌꯥꯝ꯫ ꯉꯁꯤꯒꯤ ꯚꯤꯗꯤꯑꯣ ꯑꯁꯤꯗꯤꯀꯣ, ꯑꯩꯅ ꯌꯨꯝꯗ ꯆꯠꯂꯨꯕꯒꯤ ꯚꯤꯗꯤꯑꯣ ꯑꯣꯏꯗꯣꯏꯅꯦꯕꯀꯣ, ꯑꯅꯤꯁꯨꯕ ꯚ꯭ꯂꯣꯒ ꯑꯣꯏꯗꯣꯏꯅꯤ꯫ ꯑꯍꯥꯟꯕꯒꯤ ꯚꯤꯗꯤꯑꯣꯗꯨꯗꯤ ꯑꯩꯅ ꯃꯌꯥꯝ ꯑꯞꯂꯣꯗ ꯇꯧꯈ꯭ꯔꯕꯅꯦꯕꯀꯣ, ꯑꯗꯣ ꯃꯌꯥꯝ ꯌꯦꯡꯕꯤꯗꯕ ꯑꯣꯏꯔꯒꯗꯤ ꯆꯠꯂꯒ ꯌꯦꯡꯕꯤꯔꯣ꯫ ꯈꯔꯅꯤꯗꯤ ꯑꯣꯏꯔꯦ, ꯈꯔ ꯀꯨꯏꯔꯦꯕ ꯚꯤꯗꯤꯑꯣꯁꯦ꯫ ꯑꯗꯣ ꯃꯌꯥꯝ ꯅꯝꯕꯨꯗꯤ ꯅꯝꯃꯦ, ꯑꯗꯣ ꯑꯦꯗꯤꯇꯤꯡ ꯇꯧꯕꯗ ꯁꯨꯝ ꯇꯟꯗꯅꯀꯣ, ꯇꯟꯕꯒ ꯊꯋꯥꯏ ꯅꯨꯡꯉꯥꯏꯇꯕꯒ ꯁꯨꯝ ꯋꯥꯈꯜꯗꯣ ꯁꯨꯝ ꯅꯨꯡꯉꯥꯏꯇꯕ ꯍꯥꯏꯇꯥꯔꯦꯀꯣ꯫ ꯍꯧꯖꯤꯛꯀꯥꯟ ꯈꯪꯉꯤꯗꯨꯅꯦ ꯃꯌꯥꯝ ꯄꯨꯝꯅꯃꯛꯁꯨꯀꯣ꯫ ꯑꯗꯨꯒꯀꯣ, ꯚꯤꯗꯤꯑꯣꯒꯁꯦ ꯑꯗꯨꯛ ꯌꯥꯝ ꯁꯦꯝꯅꯤꯡꯕ ꯈꯣꯠꯅꯤꯡꯕꯗꯣ ꯐꯥꯎꯗꯦꯕ ꯃꯌꯥꯝ꯫ ꯑꯗꯣ ꯃꯌꯥꯝ, ꯈꯪꯗꯦ ꯑꯩꯅ ꯍꯥꯏꯔꯤꯁꯦ ꯊꯥꯖꯒꯗ꯭ꯔꯥ ꯊꯥꯖꯔꯣꯏꯗ꯭ꯔꯥ꯫ ꯑꯗꯣ ꯃꯌꯥꯝ ꯌꯥꯎꯔꯁꯨ, ꯚꯤꯗꯤꯑꯣꯗꯤ ꯍꯥꯞꯇꯕ ꯌꯥꯗꯦꯀꯣ ꯍꯧꯖꯤꯛꯇꯤ, ꯌꯨꯇ꯭ꯌꯨꯕ ꯆꯦꯅꯦꯜ ꯑꯃ ꯄꯥꯏꯔꯨꯕꯅꯤꯅ꯫ ꯑꯗꯨꯒ ꯚꯤꯗꯤꯑꯣꯁꯤꯁꯨ ꯑꯩꯁꯨ ꯔꯦꯒꯨꯂꯔ ꯅꯥꯏꯗꯕꯅꯤꯅ ꯑꯩꯒꯤ ꯚ꯭ꯌꯨꯁꯀꯁꯦ ꯂꯤꯛꯊꯕꯅ ꯃꯌꯥꯝ ꯑꯝꯇ ꯃꯤꯅꯒ ꯌꯦꯡꯕꯤꯗ꯭ꯔꯦꯕꯀꯣ꯫ ꯍꯥꯟꯅꯒꯤ ꯅꯨꯡꯁꯤ ꯅꯨꯡꯁꯤꯕ ꯃꯤ ꯃꯌꯥꯝ ꯂꯩꯔꯝꯕꯅꯦ, ꯑꯩꯉꯣꯟꯗ ꯀꯣꯃꯦꯟ ꯄꯤꯔꯛꯄꯒꯗꯣ ꯑꯝꯇ ꯄꯤꯔꯛꯈꯤꯗ꯭ꯔꯦ꯫ ꯑꯗꯣ ꯀꯩꯁꯨ ꯀꯥꯏꯗꯦ ꯃꯌꯥꯝ, ꯑꯩꯒꯤ ꯒꯜꯇꯤꯅꯦꯕꯀꯣ, ꯑꯩꯅ ꯚꯤꯗꯤꯑꯣꯁꯦ ꯍꯥꯞꯇꯕꯅꯤꯅ ꯇꯧꯔꯤꯅꯦꯕꯀꯣ꯫ ꯑꯗꯣ ꯉꯁꯤꯒꯤ ꯚ꯭ꯂꯣꯒꯇꯣ ꯃꯌꯥꯝ ꯑꯁꯤꯅꯤ, ꯋꯥꯔꯤ ꯈꯔ ꯍꯥꯏꯈ꯭ꯔꯦ꯫ ꯑꯗꯣ ꯃꯌꯥꯝ ꯀꯣ, ꯌꯨꯝꯗ ꯊꯣꯛꯇ꯭ꯔꯤ ꯃꯃꯥꯡꯗ, ꯆꯠꯇ꯭ꯔꯤ ꯃꯃꯥꯡꯗꯗꯤꯀꯣ, ꯑꯩꯅ ꯈꯜꯂꯝꯃꯦꯕꯀꯣ, ꯌꯨꯝ ꯆꯠꯂꯒ ꯚꯤꯗꯤꯑꯣ ꯃꯌꯥꯝ ꯅꯝꯒꯦ ꯈꯣꯠꯀꯦ, ꯑꯃ ꯑꯃ ꯃꯌꯥꯝ ꯃꯀꯣꯛꯁꯤꯗꯀꯣ ꯄ꯭ꯂꯥꯅꯤꯡ ꯃꯌꯥꯝ ꯑꯃ ꯁꯥꯒꯠꯂ ꯆꯠꯆꯔꯤꯃꯦꯕꯀꯣ꯫ ꯑꯗꯨꯒ ꯌꯨꯝꯗ ꯌꯧꯔꯒꯗꯤꯀꯣ, ꯍꯥꯏꯗꯤ ꯀꯨꯏꯅꯀꯣ ꯑꯩꯁꯨ ꯈꯔ ꯀꯨꯏꯔ ꯃꯇꯨꯡꯗ ꯆꯠꯄꯅꯤꯅꯀꯣ, ꯐꯦꯃꯤꯂꯤ ꯃꯌꯥꯝꯗꯨꯒ ꯐꯪꯅꯅ, ꯋꯥꯔꯤ ꯁꯥꯟꯅꯅ ꯈꯣꯠꯅꯗꯅ ꯑꯃ ꯑꯃ ꯇꯧꯕꯗꯨꯒꯅꯦ, ꯑꯩ ꯚꯤꯗꯤꯑꯣꯗꯣ ꯅꯝꯅꯤꯡꯗ꯭ꯔꯦꯕ꯫ ꯍꯥꯏꯗꯤꯀꯣ, ꯈꯖꯤꯛꯇꯪ ꯈꯔꯅꯤꯇꯪ ꯂꯩꯕꯗꯨꯒ ꯑꯃꯨꯛ ꯑꯃꯨꯛ ꯚꯤꯗꯤꯑꯣ ꯅꯝ ꯈꯣꯠꯅ ꯑꯩꯅ ꯃꯇꯝꯗꯣ, ꯑꯗꯣ ꯍꯥꯏꯗꯤ ꯃꯇꯝꯗꯣ ꯀꯥꯏꯊꯣꯛꯅꯤꯡꯗ꯭ꯔꯕ ꯃꯌꯥꯝ ꯀꯣ, ꯐꯦꯃꯤꯂꯤꯒ ꯌꯥꯝꯅ ꯍꯦꯟꯅ ꯐꯖꯅ ꯇꯥꯏꯝ ꯁ꯭ꯄꯦꯟ ꯇꯧꯅꯤꯡꯕꯒꯤꯅꯦꯕꯀꯣ꯫ ꯑꯗꯣ ꯈꯔ ꯈꯔꯗꯤ ꯁꯨꯝ ꯅꯝꯃꯦ ꯃꯌꯥꯝ, ꯈꯔ ꯈꯔ ꯁꯨꯝ ꯁꯪꯀ꯭ꯔꯥꯟꯇꯤꯒꯤꯁꯨ ꯅꯝꯃꯛꯑꯦ ꯈꯔ ꯁꯨꯝ, ꯑꯗꯨꯒ ꯁꯨꯝ ꯍꯥꯏꯗꯤ ꯈꯔ ꯃꯇꯦꯛ ꯃꯇꯦꯛꯀꯣ꯫ ꯑꯗꯣ ꯃꯌꯥꯝ ꯁꯨꯝ ꯑꯩ ꯍꯥꯄꯛꯀꯦꯀꯣ꯫ ꯁꯤ ꯂꯣꯏꯔ ꯃꯇꯨꯡꯗ ꯑꯩ ꯁꯪꯀ꯭ꯔꯥꯟꯇꯤꯒꯤ ꯚ꯭ꯂꯣꯒ ꯑꯃꯨꯛ ꯍꯥꯄꯛꯀꯦꯕꯀꯣ꯫ ꯑꯗꯣ ꯃꯌꯥꯝ ꯁꯨꯝ ꯌꯦꯡꯕꯤꯌꯨ, ꯅꯨꯡꯉꯥꯏꯇ꯭ꯔꯒꯁꯨ ꯁꯨꯝ ꯌꯦꯡꯕꯤꯌꯨ ꯃꯌꯥꯝ꯫ ꯑꯗꯣ ꯑꯩ ꯍꯧꯖꯤꯛ ꯑꯅꯧꯕ ꯚꯤꯗꯤꯑꯣ ꯁꯨꯝ ꯅꯝꯃꯒꯦ ꯍꯥꯏꯅ ꯁꯨꯝ ꯈꯜꯂꯦ ꯃꯌꯥꯝ꯫ ꯑꯗꯣ ꯀꯩ ꯇꯧꯕ ꯈꯪꯗꯦ, ꯀꯔꯤ ꯇꯝꯕ ꯈꯪꯗꯦ ꯏꯁꯣꯔꯅ꯫ ꯈꯪꯗꯦ, ꯇꯟꯕ ꯍꯥꯏꯒꯗ꯭ꯔꯥ, ꯑꯩꯁꯤꯁꯨ ꯈꯔ ꯀꯔꯤ ꯍꯥꯏꯗꯣꯏꯅꯣ, ꯑꯩ ꯒ꯭ꯌꯥꯟ ꯃꯦꯟ ꯇꯥꯗ꯭ꯔꯦꯗ꯫ ꯑꯗꯣ ꯐꯔꯦ ꯃꯌꯥꯝ, ꯌꯥꯝ ꯄꯦꯡ ꯄꯦꯡ ꯉꯥꯡꯈ꯭ꯔꯦ꯫ ꯍꯧꯖꯤꯛ ꯍꯧꯔꯒꯦ ꯚꯤꯗꯤꯑꯣꯁꯦ꯫ ꯉꯁꯤꯗꯣ ꯃꯌꯥꯝ ꯑꯌꯨꯛꯀꯤ ꯕ꯭ꯔꯦꯛꯐꯥꯁ ꯇꯧꯕꯒꯤꯗꯃꯛꯇ ꯑꯩ ꯆꯥꯛꯈꯨꯝꯗ ꯆꯪꯉꯕꯅꯤ ꯃꯌꯥꯝ꯫ ꯏꯔꯨ ꯃꯥꯏꯊꯔꯒ ꯂꯥꯛꯑꯦ, ꯂꯥꯏ ꯈꯨꯔꯝꯃꯨꯔꯒ ꯑꯩ ꯆꯪꯉꯕꯅꯤ꯫ ꯑꯗꯨꯒ ꯑꯩ ꯃꯨꯂꯤ ꯄꯔꯥꯊꯥ ꯍꯧꯒꯦ ꯇꯧꯅꯦꯕ ꯉꯁꯤꯗꯣꯀꯣ ꯃꯌꯥꯝ꯫ ꯔꯦꯁꯤꯄꯤ ꯀꯩꯀꯥꯗꯤ ꯑꯩ ꯍꯥꯏꯔꯔꯣꯏꯒꯦꯀꯣ, ꯃꯔꯝꯗꯤ ꯚꯤꯗꯤꯑꯣꯗꯗꯤ ꯁꯨꯝ ꯈꯔ ꯈꯔ ꯑꯗꯨꯝ ꯎꯠꯀꯦꯕꯀꯣ꯫ ꯃꯔꯝꯗꯤ ꯑꯩ ꯍꯥꯟꯅ ꯃꯃꯥꯡꯒꯤ ꯃꯃꯥꯡꯒꯤ ꯚꯤꯗꯤꯑꯣꯁꯤꯡꯗꯁꯨ ꯑꯩ ꯃꯨꯂꯤ ꯄꯔꯥꯊꯥ ꯍꯧꯕ ꯈꯣꯠꯄꯒꯤ ꯃꯌꯥꯝ ꯕ꯭ꯂꯣꯒ ꯍꯥꯞꯈ꯭ꯔꯕꯅꯦꯕꯀꯣ꯫ ꯑꯗꯣ ꯌꯨꯝꯗꯁꯨ ꯑꯩꯅ ꯁꯨꯝ ꯈꯔ ꯄꯤꯖꯅꯤꯡꯕꯀꯣ, ꯑꯗꯨꯅ ꯑꯩꯅ ꯉꯁꯤꯁꯦ ꯃꯨꯂꯤ ꯄꯔꯥꯊꯥ ꯍꯧꯕꯅꯤ꯫ ꯃꯨꯂꯤꯗꯣ ꯃꯌꯥꯝ ꯁꯤꯠꯅ ꯈꯣꯠꯅ ꯂꯣꯏꯔꯦ꯫ ꯍꯧꯖꯤꯛ ꯇꯤꯜꯍꯧ ꯁꯣꯏꯅ ꯈꯣꯠꯇꯅ ꯐꯗꯤꯒꯣꯝ ꯀꯩꯀꯥ ꯍꯥꯞꯄꯦ꯫ ꯑꯗꯣ ꯑꯗꯨꯃꯥꯏꯅ ꯇꯧꯅ ꯃꯌꯥꯝ ꯁꯨꯝ ꯑꯩ ꯉꯥꯡꯉꯔꯣꯏꯒꯦ꯫ ꯁꯨꯝ ꯃꯌꯥꯝ ꯁꯨꯝ ꯏꯁꯩ ꯍꯥꯞꯆꯤꯜꯂꯒ ꯚꯤꯗꯤꯑꯣꯁꯦ ꯁꯨꯝ ꯌꯦꯡꯕꯤꯔꯣ ꯃꯌꯥꯝ꯫ ꯑꯩꯒꯤ ꯃꯨꯂꯤ ꯄꯔꯥꯊꯥꯁꯦ ꯃꯌꯥꯝ ꯃꯨꯜꯂꯦꯕꯀꯣ꯫ ꯑꯗꯣ ꯁꯥ ꯁꯥꯅꯀꯣ ꯍꯧꯔ ꯍꯧꯔꯒ, ꯑꯇꯩꯗꯤ ꯌꯨꯝꯒꯤ ꯀꯅꯥꯝ ꯍꯧꯒꯠꯅꯗ꯭ꯔꯤꯕꯀꯣ꯫ ꯑꯗꯣ ꯑꯩꯈꯣꯏ ꯏꯃꯥꯁꯤꯗꯤ ꯍꯧꯒꯠꯂꯦ꯫ ꯏꯃꯥꯁꯦ ꯍꯧꯒꯠꯅ ꯆꯥꯕꯒꯤꯗꯃꯛꯇ ꯑꯩꯅ ꯀꯧꯔꯦꯕ, "ꯂꯥꯛꯑꯣ, ꯏꯃꯥꯁꯤ ꯂꯣꯏꯔꯦ" ꯍꯥꯏꯅꯀꯣ꯫ ꯑꯗꯣ ꯃꯥ ꯆꯥꯕꯅꯤ꯫ ꯑꯩꯈꯣꯏ ꯏꯃꯥꯁꯤꯅꯤꯁꯦ ꯃꯌꯥꯝ ꯌꯥꯝ ꯅꯨꯡꯁꯤꯕꯅꯤ꯫ ꯑꯗꯣ ꯃꯌꯥꯝ ꯏꯃꯥꯁꯤꯅꯁꯨ ꯌꯥꯝ ꯍꯥꯎꯋꯦꯅ ꯍꯥꯏꯌꯦꯕꯀꯣ, ꯃꯨꯂꯤꯁꯦ, ꯄꯔꯥꯊꯥꯁꯦ ꯌꯥꯝ ꯍꯥꯎꯈꯔꯦꯅ ꯍꯥꯏ꯫ ꯑꯗꯨꯅ ꯌꯥꯝ ꯍꯔꯥꯎꯔꯦ꯫ ꯁꯨꯃꯥꯏꯅ ꯃꯌꯥꯝ ꯆꯥꯕꯒꯤ ꯈꯔ ꯃꯤꯅ ꯊꯥꯒꯠꯄꯤꯔꯗꯤꯕ ꯌꯥꯝ ꯍꯔꯥꯎꯋꯤ, ꯀꯔꯤꯒꯤꯅꯣ ꯈꯪꯗꯦꯕꯀꯣ꯫ ꯑꯗꯨꯅ ꯃꯌꯥꯝ ꯍꯧꯖꯤꯛ ꯏꯃꯥꯁꯦ ꯆꯥ ꯂꯣꯏꯔ ꯃꯇꯨꯡꯗ ꯑꯇꯩꯒꯤ ꯑꯃꯨꯛ ꯑꯩ ꯍꯧꯔ ꯍꯧꯔ ꯁꯨꯝ ꯆꯥꯕ ꯆꯥꯕ ꯑꯗꯨꯝ ꯍꯧꯔꯒ ꯄꯤꯕꯒ ꯑꯗꯨꯝ ꯁꯥ ꯁꯥꯅ ꯁꯨꯝ ꯇꯧꯔꯦ꯫ ꯑꯇꯩꯅ ꯆꯥꯕ ꯈꯣꯠꯄꯒꯤ ꯚꯤꯗꯤꯑꯣꯗꯨꯗꯤ ꯃꯌꯥꯝ ꯑꯩ ꯍꯥꯄꯛꯇ꯭ꯔꯦ꯫ ꯀꯩꯅꯣ ꯍꯥꯏꯗꯤ, ꯑꯩꯈꯣꯏ ꯏꯇꯩ ꯏꯕꯨꯡꯉꯣꯏꯁꯨ ꯂꯩꯕꯅꯤꯅꯀꯣ, ꯃꯌꯥꯝ ꯄꯨꯝꯅꯃꯛ ꯂꯣꯏꯅ ꯆꯥꯛꯈꯨꯝꯗ ꯆꯪꯉꯦ ꯆꯥꯅꯕꯒꯤꯀꯣ꯫ ꯑꯗꯨꯅ ꯑꯩ ꯏꯀꯥꯏꯅ ꯑꯇꯩꯗꯤ ꯅꯝꯃꯛꯇ꯭ꯔꯦ, ꯅꯝꯍꯧꯗ꯭ꯔꯦꯕꯀꯣ꯫ ꯑꯗꯣ ꯃꯌꯥꯝ ꯈꯔ ꯈꯔ ꯅꯝꯍꯧꯕꯗꯣ ꯑꯩ ꯁꯨꯝ ꯁꯤꯌꯔ ꯇꯧꯔꯛꯀꯦꯕꯀꯣ꯫ ꯃꯌꯥꯝꯁꯦ ꯑꯩꯈꯣꯏꯒꯤ ꯍꯩꯒ꯭ꯔꯨ ꯄꯥꯝꯕꯤꯅꯤ꯫ ये है हमारा आंवला का पेड़ और ये है हमारा धान, खैर भी है इसमें। और ये है बेर, ये है हमारा बेर का पेड़। देखो, बेर भी लगा है इसमें। ꯕꯣꯔꯣꯏ ꯄꯥꯝꯕꯤꯅꯤ ꯃꯌꯥꯝ꯫ ꯑꯩꯈꯣꯏꯁꯦ ꯂꯣꯏꯅ ꯍꯧꯔꯦ, ꯕꯣꯔꯣꯏ ꯄꯥꯝꯕꯤꯁꯨ ꯍꯧꯔꯦ꯫ ꯁꯤꯅ ꯌꯣꯡꯆꯥꯛ ꯄꯥꯝꯕꯤ, ꯀ꯭ꯋꯥ ꯄꯥꯝꯕꯤ, ꯌꯣꯡꯆꯥꯛ ꯄꯥꯝꯕꯤ, ꯊꯩꯕꯣꯡ, ꯍꯩꯅꯧ, ꯍꯩꯊꯨꯝ, ꯁꯥꯜꯊꯤ ꯂꯣꯏ ꯍꯧꯔꯦ ꯃꯌꯥꯝ ꯑꯩꯈꯣꯏꯒꯤ ꯒꯥꯔꯗꯦꯟꯁꯦ꯫ ꯌꯦꯡꯉꯣ, ꯃꯥ ꯋꯥꯡꯗ꯭ꯔꯥ ꯌꯣꯡꯆꯥꯛ ꯄꯥꯝꯕꯤꯁꯦ꯫ ꯅꯨꯅꯨ! ꯁꯤ ꯂꯥꯎ꯫ ꯁꯤꯅ ꯑꯩꯈꯣꯏꯒꯤ ꯐꯧ꯫ हाँ, ऐसे करके वीडियो बनाओ, ऐसे करके। पकड़ो, मैं तोड़ती हूँ, इसमें तो कांटा होता है, इसमें पकड़ो। कुछ नहीं, कुछ नहीं, ऐसे ही हंस रहा था। देखो। ये, ये, ये। वो ये। अरे, क्या कर रही हो? ऐसे मत करो। क्यों फेंक दिया? मैंने खा लिया। खाना है। मत फेंकना, मेरे को नहीं खाना। ꯍꯦꯜꯂꯣ ꯃꯌꯥꯝ ꯕꯣꯂꯣ꯫ ꯍꯦꯜꯂꯣ ꯃꯌꯥꯝ꯫ ꯑꯩ ꯕꯣꯔꯣꯏ ꯆꯥꯔꯤ, ꯑꯩꯈꯣꯏ ꯌꯨꯝꯗ ꯕꯣꯔꯣꯏ ꯄꯥꯝꯕꯤ ꯃꯌꯥꯝ ꯍꯧꯋꯤ ꯃꯌꯥꯝ꯫ ꯑꯗꯨꯅ ꯑꯩ ꯕꯣꯔꯣꯏ ꯆꯥꯔꯤ꯫ ꯃꯌꯥꯝꯁꯦ ꯍꯦꯛꯑꯦ꯫ ꯃꯌꯥꯝ ꯁꯤꯒꯤ ꯆꯦꯡꯕꯥꯛꯁꯦ ꯄꯣꯛꯇꯣꯏꯅꯦꯕꯀꯣ꯫ ꯑꯗꯣ ꯁꯤꯗꯁꯨ ꯌꯦꯡꯉꯨꯗꯨ, ꯆꯦꯡꯕꯥꯛ ꯄꯣꯛꯄ ꯂꯩꯔꯦ꯫ ꯁꯨꯃꯥꯏꯅ ꯁꯦ ꯈꯥꯡꯗ ꯊꯥꯎ ꯍꯩꯔꯅꯦꯕꯀꯣ꯫ ꯁꯤꯡꯖꯥꯅ ꯑꯗꯨꯗꯒꯤ ꯒꯣꯔꯣꯛ ꯒꯣꯔꯣꯛ ꯑꯣꯠꯄꯤꯔꯅꯤ꯫ ꯁꯨꯃꯥꯏꯅ꯫ ꯁꯦ, ꯁꯨꯃꯥꯏꯅ ꯑꯣꯠꯄꯤꯔꯅꯤ꯫ ꯃꯀꯨꯞ ꯃꯀꯨꯞꯄꯗꯣ ꯂꯣꯏ ꯂꯧꯊꯣꯛꯄꯤꯔꯒ ꯑꯃꯨꯛ ꯆꯦꯡꯕꯥꯛꯁꯦ ꯊꯥꯗꯔ ꯄꯣꯛꯇꯣꯏꯅꯤ꯫ ꯄꯣꯛꯊꯣꯔꯦ, ꯄꯣꯛꯊꯣꯔꯦ, ꯆꯦꯡꯄꯥꯛ ꯄꯣꯛꯊꯣꯔꯦ꯫ ꯃꯨꯜꯂꯕ? ꯑꯁꯤꯒꯤꯁꯦ ꯃꯌꯥꯝ, ꯆꯦꯡꯄꯥꯛꯇꯣ ꯑꯩꯈꯣꯏꯒꯤ ꯎꯔꯨꯝ ꯍꯥꯏꯕ ꯍꯥꯏꯗ꯭ꯔꯥ, ꯍꯥꯏꯕꯅꯤ ꯃꯌꯥꯝ, ꯅꯠꯇ꯭ꯔꯥ? ꯆꯦꯡꯄꯥꯛꯇꯣ ꯄꯣꯛꯊꯣꯛꯏꯅꯦꯕꯀꯣ꯫ ꯍꯌꯦꯡ ꯈꯣꯏꯗꯨꯝ ꯇꯥꯗꯣꯏꯅꯤ ꯁꯪꯀ꯭ꯔꯥꯟꯇꯤꯒꯤ ꯅꯣꯡꯃꯥꯡꯗꯒꯤꯀꯣ꯫ ꯁꯨꯃꯥꯏꯅ ꯎꯔꯨꯝꯒ ꯍꯥꯏꯗꯣꯛ ꯈꯣꯠꯇꯣꯛꯅ ꯊꯝꯃꯝꯃꯁꯦ, ꯅꯨꯃꯤꯠꯇꯨꯒ ꯈꯔ ꯊꯕꯛꯇꯣ ꯀꯣꯝꯅꯕ ꯍꯥꯏꯅ ꯏꯆꯦꯒ ꯑꯩꯒ ꯁꯨꯃꯥꯏꯅ ꯇꯧꯅ ꯂꯣꯏꯅ ꯊꯧꯔꯥꯡ ꯇꯧꯅ ꯊꯝꯃꯅꯤ ꯃꯌꯥꯝ꯫ ꯑꯗꯣ ꯈꯣꯏꯗꯨꯝ ꯀꯔꯤ ꯀꯛ ꯇꯥꯕꯩ ꯕ꯭ꯂꯣꯛꯇꯣ ꯃꯌꯥꯝ ꯃꯊꯪꯒꯤ ꯚꯤꯗꯤꯑꯣꯗ ꯑꯣꯏꯅ ꯍꯥꯞꯄꯛꯑꯒꯦ꯫ ꯃꯌꯥꯝ ꯑꯩꯒꯤ ꯚꯤꯗꯤꯑꯣꯁꯦ ꯌꯦꯡꯕꯗ ꯈꯖꯤꯛꯇꯪ ꯐꯥꯎꯕ ꯅꯨꯡꯉꯥꯏꯕꯤꯔꯒꯗꯤ ꯂꯥꯏꯛ ꯇꯧꯕꯤꯔꯝꯃꯣ, ꯁꯤꯌꯔ ꯇꯧꯕꯤꯔꯝꯃꯣ ꯃꯌꯥꯝ꯫ ꯑꯗꯨꯒ ꯆꯦꯅꯦꯜ ꯑꯁꯤꯕꯨꯁꯨ ꯁꯕꯁꯀ꯭ꯔꯥꯏꯕ ꯁꯨꯡꯁꯣꯏ ꯁꯣꯏꯗꯅ ꯇꯧꯕꯤꯌꯨ, ꯑꯩꯒꯤ ꯚꯤꯗꯤꯑꯣ ꯌꯦꯡꯕꯗ ꯅꯨꯡꯉꯥꯏꯕ ꯇꯥꯔꯒꯗꯤ꯫ ꯑꯗꯣ ꯍꯧꯖꯤꯛ ꯁꯤꯒꯤꯁꯤꯅ ꯊꯣꯏꯗꯤꯡꯅꯤ ꯃꯌꯥꯝ꯫ ꯂꯩꯉꯣꯏꯗꯗꯤ ꯄꯣꯛꯇꯦꯀꯣ ꯊꯣꯏꯗꯤꯡꯁꯦ꯫ ꯆꯦꯡꯄꯥꯛꯇꯨꯅꯀꯣ ꯂꯩꯉꯣꯏꯗ ꯄꯣꯛꯏꯕ, ꯑꯗꯨꯒ ꯊꯣꯏꯗꯤꯡꯁꯤꯅ ꯂꯩꯉꯣꯏꯗ ꯄꯣꯛꯇꯦ꯫ ꯂꯩꯉꯣꯏꯗ ꯄꯣꯛꯑꯗꯤ ꯀꯦꯡꯉꯦ ꯍꯥꯏꯅꯀꯣ꯫ ꯑꯗꯨꯅ ꯁꯨꯃꯥꯏꯅ ꯊꯣꯏꯗꯤꯡꯁꯨ ꯑꯃꯨꯛ ꯄꯣꯛꯊꯣꯛꯑꯒ ꯊꯝꯃꯅꯤ꯫ ꯑꯗꯨ ꯃꯌꯥꯝ, ꯑꯩꯒꯤ ꯉꯁꯤꯒꯤ ꯕ꯭ꯂꯣꯛ ꯑꯁꯤꯗꯤ ꯃꯇꯥꯡ ꯑꯁꯤꯗ ꯁꯨꯝ ꯂꯣꯏꯁꯤꯟꯖꯔꯒꯦ꯫ ꯑꯗꯨꯗꯤ ꯃꯊꯪꯒꯤ ꯚꯤꯗꯤꯑꯣꯗ ꯑꯃꯨꯛ ꯎꯅꯔꯁꯤ꯫ ꯉꯁꯤꯒꯤꯗꯤ ꯕꯥꯏ ꯕꯥꯏ ꯃꯌꯥꯝ꯫